ꯏꯪ ꯁꯣꯛ 1994 ꯑꯃꯗꯤ ꯏꯪ ꯁꯣꯛ 1938 ꯃꯅꯤꯄꯨꯔꯒꯤ ꯂꯩꯃꯥꯏꯗ ꯀꯥꯎꯉꯝꯂꯔꯣꯏꯗꯕ ꯊꯧꯗꯣꯛ ꯀꯌꯥꯒ ꯂꯣꯏꯅꯅ ꯀꯣꯛꯄ ꯅꯥꯏꯔꯔꯣꯏꯗꯕ ꯃꯨꯛꯅ ꯃꯇꯝ ꯄꯨꯝꯕꯗ ꯏꯗꯨꯅ ꯂꯩꯔꯒꯗꯕ ꯆꯍꯤꯁꯤꯡꯅꯤ꯫ ꯏꯪ ꯁꯣꯛ 1939ꯗ ꯁꯥꯍꯦꯕꯁꯤꯡꯒꯤ ꯃꯈꯨꯠꯇ ꯃꯤꯑꯣꯡ ꯃꯤꯆꯥꯟ ꯐꯕꯤ ꯏꯃꯥ ꯂꯩꯕꯥꯛ ꯃꯅꯤꯄꯨꯔ ꯃꯥꯏꯊꯤꯈ꯭ꯔꯕ ꯃꯇꯨꯡ ꯏꯪ 1903 ꯑꯃꯗꯤ ꯏꯪ 1958 ꯑꯁꯤꯗ ꯄ꯭ꯔꯤꯊꯤꯕꯤ ꯑꯁꯤꯒꯤ ꯑꯣꯏꯅ ꯃꯐꯝ ꯑꯃꯠꯇꯗꯁꯨ ꯊꯣꯛꯈꯤꯗ꯭ꯔꯤꯕ ꯑꯃꯗꯤ ꯃꯇꯨꯡꯗꯁꯨ ꯊꯣꯛꯂꯛꯀꯅꯤ ꯊꯥꯖꯗ꯭ꯔꯕ ꯊꯧꯗꯣꯛ ꯈꯔ ꯊꯣꯛꯈꯤ꯫ ꯊꯧꯗꯣꯛ ꯑꯁꯤꯅ ꯃꯅꯤꯄꯨꯔꯒꯤ ꯆꯅꯨꯔꯥꯁꯤꯡꯒꯤ ꯊꯧꯅꯥ ꯂꯤꯡꯖꯦꯜ ꯑꯗꯨ ꯄ꯭ꯔꯤꯊꯤꯕꯤ ꯁꯤꯟꯕ ꯊꯨꯡꯕꯗ ꯁꯛ ꯇꯥꯛꯈꯤ꯫ ꯊꯧꯗꯣꯛ ꯑꯁꯤꯕꯨ ꯃꯥꯂꯦꯝ ꯁꯤꯟꯕ ꯊꯨꯡꯕꯗ ꯅꯨꯄꯤ ꯂꯥꯟ ꯍꯥꯏꯅ ꯈꯪꯅꯈꯤ꯫ ꯏꯪ 1803ꯒꯤ ꯅꯨꯄꯤ ꯈꯛꯇꯒꯤ ꯑꯣꯏꯕ ꯏꯍꯧ ꯑꯁꯤꯕꯨ ꯃꯥꯂꯦꯝ ꯁꯤꯟꯕ ꯊꯨꯡꯅ ꯑꯍꯥꯟꯕ ꯅꯨꯄꯤ ꯂꯥꯟ ꯍꯥꯏꯅ ꯈꯪꯅꯈꯤ꯫ ꯃꯁꯤꯒꯤ ꯃꯇꯨꯡ ꯏꯪ 1918ꯗ ꯑꯅꯤꯁꯨꯕ ꯅꯨꯄꯤ ꯂꯥꯟ ꯑꯃꯨꯛꯀ ꯍꯟꯅ ꯊꯣꯛꯂꯛꯈꯤ꯫ ꯑꯩꯈꯣꯏ ꯍꯧꯖꯤꯛ ꯋꯥꯔꯤ ꯃꯈꯥ ꯑꯣꯏꯅ ꯑꯍꯥꯟꯕ ꯅꯨꯄꯤ ꯂꯥꯟ ꯀꯔꯝꯅ ꯊꯣꯛꯂꯛꯈꯤ ꯑꯃꯗꯤ ꯀꯔꯝꯅ ꯂꯣꯏꯁꯤꯟꯈꯤꯕꯒꯦ ꯍꯥꯏꯕꯗꯨ ꯄꯨꯟꯅ ꯑꯃꯨꯛꯇꯪ ꯈꯪꯃꯤꯟꯅꯁꯤ꯫ ꯏꯪ 1903ꯒꯤ ꯖꯨꯂꯥꯏꯒꯤ ꯇꯥꯡ 3ꯗ ꯈ꯭ꯋꯥꯏꯔꯝꯕꯟ ꯕꯖꯥꯔ ꯃꯤꯑꯣꯏ 300 ꯍꯦꯟꯅ ꯐꯝꯂꯤꯕ ꯃꯐꯝ ꯑꯁꯤꯗ ꯁꯛꯈꯪꯗꯕꯁꯤꯡꯅ ꯃꯩ ꯊꯥꯗꯣꯛꯂꯝꯈꯤ꯫ ꯃꯁꯤꯒꯤ ꯃꯇꯨꯡ ꯖꯨꯂꯥꯏꯒꯤ ꯇꯥꯔꯤꯛ 35ꯗ ꯀꯦꯞꯇꯦꯟ ꯅꯥꯇꯥꯜꯒꯤ ꯕꯪꯒ꯭ꯂꯣ ꯑꯍꯤꯡꯗ ꯎꯠ ꯑꯣꯟꯗꯨꯅ ꯂꯩꯔꯝꯕ ꯊꯦꯡꯅꯈꯤ꯫ ꯃꯈꯥ ꯇꯥꯅ ꯑꯃꯨꯛꯀ ꯍꯟꯅ 4 ꯑꯥꯒꯁꯇ ꯑꯇꯣꯞꯄ ꯕꯪꯒ꯭ꯂꯣ ꯑꯃꯁꯨ ꯎꯠ ꯑꯣꯜꯂꯝꯈꯤ꯫ ꯃꯁꯤ ꯀꯅꯥꯅ ꯀꯔꯤꯒꯤꯗꯃꯛ ꯇꯧꯕꯅꯣ ꯍꯥꯏꯕ ꯑꯗꯨꯗꯤ ꯉꯁꯤ ꯐꯥꯎꯕ ꯐꯣꯡꯕ ꯉꯝꯗ꯭ꯔꯕ ꯄꯥꯎꯈꯣꯡ ꯑꯃꯒꯨꯝ ꯂꯩꯔꯤ꯫ ꯃꯇꯝ ꯑꯗꯨꯒꯤ ꯑꯆꯧꯕ ꯁꯥꯍꯦꯕ ꯃꯦꯛꯁꯋꯦꯜꯅ ꯊꯥꯖꯔꯝꯃꯤ ꯃꯗꯨꯗꯤ ꯀꯩꯊꯦꯜ ꯑꯃꯗꯤ ꯕꯪꯒ꯭ꯂꯣꯁꯤꯡ ꯃꯩ ꯊꯥꯔꯤꯕ ꯑꯁꯤ ꯃꯩꯇꯩ ꯃꯆꯥꯁꯤꯡꯅ ꯇꯧꯕꯅꯤ ꯍꯥꯏꯅ꯫ ꯃꯁꯤꯗꯒꯤ ꯃꯦꯛꯁꯋꯦꯜꯅ ꯌꯥꯊꯪ ꯇꯧꯔꯛꯂꯝꯃꯤ ꯃꯗꯨꯗꯤ ꯃꯩꯇꯩ ꯅꯨꯄꯥꯁꯤꯡꯅ ꯀꯥꯕꯣ ꯚꯦꯂꯤꯗ ꯆꯠꯂꯒ ꯆꯤꯡ ꯌꯥꯜꯂꯨꯔꯒ ꯃꯩ ꯆꯥꯛꯈ꯭ꯔꯕ ꯕꯖꯥꯔ ꯑꯃꯗꯤ ꯕꯪꯒ꯭ꯂꯣꯁꯤꯡ ꯁꯥꯒꯗꯕꯅꯤ ꯍꯥꯏꯅ꯫ ꯃꯁꯤꯗꯒꯤ ꯁꯦꯞꯇꯦꯝꯕꯔꯒꯤ ꯇꯥꯔꯤꯛ 30ꯗ ꯆꯩꯔꯥꯞꯀꯣꯠꯇ ꯃꯤꯇꯤꯡ ꯑꯃ ꯁꯤꯜꯂꯝꯃꯤ꯫ ꯁꯥꯟꯇꯤ ꯑꯣꯏꯅ ꯃꯄꯨꯡ ꯐꯥꯅ ꯄꯥꯡꯊꯣꯛꯆꯔꯤꯕ ꯃꯤꯇꯤꯡ ꯑꯗꯨ ꯕ꯭ꯔꯤꯇꯤꯁꯀꯤ ꯂꯥꯟꯃꯤꯁꯤꯡ ꯂꯥꯛꯇꯨꯅ ꯊꯨꯒꯥꯏꯔꯝꯃꯤ ꯑꯗꯨꯒ ꯂꯨꯆꯤꯡꯕꯁꯤꯡꯕꯨꯅ ꯐꯥꯖꯤꯟꯈꯤꯔꯝꯃꯤ꯫ ꯁꯥꯍꯦꯕꯁꯤꯡꯒꯤ ꯑꯁꯤꯒꯨꯝꯕ ꯃꯊꯣꯡ ꯍꯨꯞꯇꯕ ꯊꯧꯑꯣꯡꯁꯤꯡ ꯑꯁꯤ ꯌꯥꯅꯤꯡꯗꯕ ꯃꯤꯒꯤ ꯃꯁꯤꯡ ꯑꯁꯤ ꯑꯁꯨꯝ ꯍꯦꯟꯒꯠꯂꯛꯂꯝꯃꯤ꯫ ꯃꯁꯤꯗꯒꯤ ꯍꯥꯏꯅꯔꯨꯕ ꯂꯩꯇꯅ ꯅꯨꯄꯤ ꯀꯌꯥꯅ ꯌꯥꯅꯤꯡꯗꯕꯒꯤ ꯈꯣꯜꯂꯥꯎꯁꯤꯡ ꯂꯧꯔꯛꯂꯝꯃꯤ꯫ ꯃꯁꯤꯗꯒꯤ ꯈ꯭ꯋꯥꯏꯔꯝꯕꯟ ꯕꯖꯥꯔ ꯅꯨꯃꯤꯠ ꯀꯌꯥꯅꯤꯒꯤ ꯑꯣꯏꯅ ꯊꯤꯡꯖꯤꯟꯈꯤꯔꯝꯃꯤ꯫ ꯂꯩꯉꯥꯛꯅ ꯏꯍꯧ ꯑꯁꯤ ꯅꯦꯝꯊꯅꯕꯒꯤꯗꯃꯛ ꯕꯖꯥꯔ ꯑꯁꯤ ꯊꯤꯡꯖꯤꯟꯈꯤꯕꯅꯤ꯫ ꯑꯗꯨꯕꯨ ꯕꯖꯥꯔ ꯑꯁꯤ ꯊꯤꯡꯖꯤꯜꯂꯨꯕꯗꯒꯤ ꯏꯍꯧ ꯑꯁꯤ ꯅꯦꯝꯊꯕꯒꯤ ꯃꯍꯨꯠꯇ ꯑꯍꯣꯏꯅꯗꯨꯝ ꯍꯦꯟꯅ ꯏꯍꯧ ꯑꯁꯤ ꯆꯥꯎꯈꯠꯂꯛꯈꯤ꯫ ꯏꯍꯧ ꯑꯁꯤꯅ ꯑꯁꯨꯝ ꯆꯥꯎꯈꯠꯂꯛꯄꯅ ꯃꯔꯝ ꯑꯣꯏꯔꯒ ꯂꯩꯉꯥꯛꯅ ꯏꯍꯧ ꯑꯁꯤꯕꯨ ꯂꯥꯛꯁꯤꯟꯕ ꯉꯝꯂꯝꯗꯦ꯫ ꯃꯁꯤꯗꯒꯤ ꯀꯥꯏꯅꯊꯪꯗ ꯃꯦꯛꯁꯋꯦꯜꯒꯤ ꯌꯥꯊꯪ ꯑꯗꯨ ꯂꯧꯊꯣꯛꯈꯤ ꯆꯠꯅꯔꯔꯣꯏ ꯍꯥꯏꯅ ꯂꯥꯎꯊꯣꯛꯂꯛꯈꯤ꯫ ꯑꯁꯨꯝꯅ ꯑꯇꯣꯞꯄ ꯂꯩꯕꯥꯛ ꯀꯌꯥꯒꯤ ꯅꯤꯡꯊꯧ ꯀꯌꯥꯅ ꯐꯥꯎꯕ ꯁꯥꯍꯦꯕꯁꯤꯡꯒꯤ ꯌꯥꯊꯪ ꯏꯜꯂꯤꯕꯅꯤ ꯑꯗꯨꯕꯨ ꯃꯅꯤꯄꯨꯔꯗꯗꯤ ꯅꯨꯄꯤꯁꯤꯡꯒꯤ ꯏꯍꯧ ꯈꯛꯇꯅ ꯐꯥꯎꯕ ꯁꯥꯍꯦꯕꯁꯤꯡꯒꯤ ꯌꯥꯊꯪ ꯏꯟꯕꯤꯈꯤꯗꯦ꯫ ꯑꯁꯨꯝꯅ ꯃꯩꯇꯩ ꯅꯨꯄꯤꯒꯤ ꯊꯧꯅꯥ ꯂꯤꯡꯖꯦꯜ ꯑꯗꯨ ꯃꯥꯂꯦꯝꯗ ꯁꯛꯇꯥꯛꯄꯒ ꯂꯣꯏꯅꯅ ꯑꯍꯥꯟꯕ ꯅꯨꯄꯤ ꯂꯥꯟ ꯂꯣꯏꯁꯤꯟꯈꯤ꯫ ꯑꯗꯨꯕꯨ ꯂꯥꯏꯕꯛ ꯊꯤꯕ ꯍꯥꯏꯒꯗꯧꯔꯤꯕ꯭ꯔꯥ ꯃꯇꯝꯅ ꯄꯨꯔꯛꯄ ꯑꯍꯣꯡꯕ ꯍꯥꯏꯒꯗꯧꯔꯤꯕ꯭ꯔꯥ ꯍꯧꯖꯤꯛꯀꯤ ꯃꯇꯝꯒꯤ ꯅꯨꯄꯤ ꯑꯌꯥꯝꯕꯒꯤ ꯊꯧꯅꯥ ꯄꯨꯝꯕ ꯐꯦꯁꯕꯨꯛ ꯋꯥꯆꯞꯇ ꯂꯩꯈ꯭ꯔꯕꯒꯨꯝ ꯇꯧꯔꯛꯂꯤ ꯍꯥꯏꯕꯗ ꯍꯥꯏꯃꯟꯕ ꯊꯣꯛꯂꯣꯏ ꯈꯟꯖꯩ꯫ ꯃꯁꯤꯃꯛꯇꯤ ꯅꯨꯄꯤꯁꯤꯡꯒꯤ ꯌꯥꯝꯅ ꯂꯥꯏꯕꯛ ꯊꯤꯕꯅꯤ ꯍꯥꯏꯅ ꯍꯥꯏꯖꯅꯤꯡꯉꯤ꯫ ꯐꯔꯦ, ꯑꯩꯈꯣꯏ ꯍꯧꯖꯤꯛ ꯑꯅꯤꯁꯨꯕ ꯅꯨꯄꯤ ꯂꯥꯟ ꯃꯇꯧ ꯀꯔꯝꯅ ꯊꯣꯛꯈꯤ ꯑꯃꯗꯤ ꯃꯇꯧ ꯀꯔꯝꯅ ꯂꯣꯏꯁꯤꯟꯈꯤ ꯍꯥꯏꯕꯗꯨ ꯑꯃꯨꯛ ꯃꯈꯥ ꯇꯥꯅ ꯄꯨꯟꯅ ꯈꯪꯃꯤꯟꯅꯔꯁꯤ꯫ ꯏꯪ 1918ꯒꯤ ꯂꯣꯏꯁꯤꯜꯂꯛꯄ ꯃꯇꯝꯗ ꯃꯅꯤꯄꯨꯔꯗ ꯂꯂꯣꯟ ꯏꯇꯤꯛ ꯇꯧꯅꯕ ꯒꯥꯔꯤꯁꯤꯡ ꯂꯩꯔꯛꯄꯅ ꯃꯔꯝ ꯑꯣꯏꯔꯒ ꯃꯅꯤꯄꯨꯔꯒ ꯑꯇꯣꯞꯄ ꯃꯄꯥꯟ ꯂꯝꯁꯤꯡꯒ ꯂꯂꯣꯟ ꯏꯇꯤꯛ ꯇꯧꯅꯔꯝꯃꯤ꯫ ꯃꯁꯤꯒꯤ ꯃꯇꯨꯡ ꯏꯪ 1918ꯒꯤ ꯖꯨꯂꯥꯏ ꯊꯥꯒꯤ ꯑꯔꯣꯏꯕ ꯁꯔꯨꯛ ꯑꯃꯗꯤ ꯑꯥꯒꯁꯠꯀꯤ ꯑꯍꯥꯟꯕ ꯆꯌꯣꯜꯁꯤꯡꯗ ꯅꯣꯡ ꯀꯟꯅ ꯇꯥꯁꯤꯜꯂꯛꯄꯅ ꯃꯔꯝ ꯑꯣꯏꯔꯒ ꯃꯍꯩ ꯃꯔꯣꯡꯁꯤꯡꯗ ꯆꯥꯎꯅ ꯑꯀꯥꯏꯕ ꯄꯤꯔꯝꯃꯤ꯫ ꯊꯥ ꯈꯔ ꯂꯩꯔꯕ ꯃꯇꯨꯡ
November ꯊꯥꯗ ꯑꯀꯟꯕ ꯅꯣꯡꯂꯩ ꯅꯨꯡꯁꯤꯠ ꯑꯃ ꯑꯃꯨꯛ ꯂꯥꯛꯇꯨꯅ ꯂꯣꯛꯀꯗꯕꯒꯤ ꯉꯥꯏꯗꯨꯅ ꯂꯩꯔꯕ ꯃꯍꯩ ꯃꯔꯣꯡ ꯀꯌꯥ ꯑꯃꯁꯨ ꯃꯥꯡ ꯇꯥꯛꯍꯟꯈꯤ꯫ ꯊꯧꯗꯣꯛꯁꯤꯡ ꯑꯁꯤꯅ ꯃꯔꯝ ꯑꯣꯏꯔꯒ ꯃꯅꯤꯄꯨꯔꯒꯤ ꯂꯧꯃꯤ ꯄꯨꯝꯕ ꯃꯀꯣꯛꯇ ꯈꯨꯠ ꯍꯥꯞꯅꯈꯤ꯫ ꯃꯔꯝ ꯑꯁꯤꯗꯒꯤ ꯆꯦꯡꯒꯤ ꯃꯃꯜ ꯑꯁꯤꯁꯨ ꯂꯨꯄꯥ 1.2 ꯄꯤꯔꯝꯕꯗꯒꯤ ꯂꯨꯄꯥ 2ꯗ ꯍꯥꯏꯒꯠꯈꯤꯔꯝꯃꯤ꯫ ꯃꯁꯤ ꯈꯛꯇꯁꯨ ꯅꯠꯇꯅ ꯄꯩꯁꯥ ꯏꯁꯥꯒꯤ ꯈꯨꯠꯇ ꯂꯩꯅ ꯂꯩꯅ ꯆꯦꯡ ꯐꯪꯂꯛꯂꯝꯗꯦ꯫ ꯑꯁꯨꯝꯅ ꯐꯤꯕꯝ ꯆꯥꯗ꯭ꯔꯕ ꯊꯧꯑꯣꯡꯁꯤꯡ ꯑꯁꯤ ꯃꯥꯌꯣꯛꯅꯔ ꯐꯥꯎꯕ ꯂꯩꯉꯥꯛꯅ ꯃꯄꯥꯟ ꯂꯝꯗ ꯆꯦꯡ ꯊꯥꯗꯣꯛꯄꯗꯤ ꯂꯦꯞꯂꯝꯗꯦ꯫ ꯃꯁꯤꯗꯒꯤ ꯅꯨꯄꯤ ꯂꯤꯁꯤꯡ ꯀꯌꯥꯅ ꯃꯅꯤꯄꯨꯔ ꯁ꯭ꯇꯦꯠ ꯗꯔꯕꯥꯔꯒꯤ ꯄ꯭ꯔꯁꯤꯗꯦꯟ ꯑꯣꯏꯔꯤꯕ ꯇꯤ.ꯑꯦ. ꯁꯥꯔꯞꯇ ꯃꯄꯥꯟꯗ ꯆꯦꯡ ꯊꯥꯗꯣꯛꯂꯤꯕ ꯑꯁꯤ ꯊꯤꯡꯕꯤꯅꯕ ꯍꯥꯏꯖꯔꯛꯈꯤ꯫ ꯑꯗꯨꯕꯨ ꯅꯤꯡꯊꯧꯒꯤ ꯑꯌꯥꯕ ꯌꯥꯎꯗ꯭ꯔꯒꯗꯤ ꯊꯤꯡꯕ ꯉꯝꯂꯣꯏ ꯍꯥꯏꯅ ꯋꯥꯐꯝ ꯑꯗꯨ ꯇꯔꯥꯏ ꯍꯤꯛꯇꯣꯛꯄꯤꯔꯛꯈꯤ꯫ ꯑꯗꯨꯕꯨ ꯂꯥꯏꯕꯛ ꯊꯤꯔꯤꯕꯗꯤ ꯃꯇꯝ ꯑꯗꯨꯗ ꯃꯅꯤꯄꯨꯔꯒꯤ ꯅꯤꯡꯊꯧ ꯆꯨꯔꯥꯆꯥꯟ ꯃꯅꯤꯄꯨꯔꯒꯤ ꯃꯄꯥꯟꯗ ꯂꯩꯈꯤꯕ ꯃꯇꯝ ꯑꯣꯏꯔꯝꯃꯤ꯫ ꯃꯔꯝ ꯑꯁꯤꯗꯒꯤ ꯅꯤꯡꯊꯧꯒꯤ ꯑꯌꯥꯕ ꯂꯧꯅꯕꯒꯤꯗꯃꯛ ꯇꯤ.ꯑꯦ. ꯁꯥꯔꯞꯀ ꯂꯣꯏꯅꯅ ꯅꯨꯄꯤ ꯀꯌꯥ ꯑꯃꯒ ꯂꯣꯏꯅꯅ ꯇꯦꯂꯤꯒ꯭ꯔꯥꯝ ꯑꯣꯐꯤꯁꯇ ꯅꯤꯡꯊꯧꯒ ꯄꯥꯎ ꯐꯥꯎꯅꯅꯕ ꯇꯦꯂꯤꯒ꯭ꯔꯥꯝ ꯇꯧꯕ ꯂꯥꯛꯈꯤ꯫ ꯃꯁꯤꯗꯒꯤ ꯇꯦꯂꯤꯒ꯭ꯔꯥꯝ ꯑꯣꯐꯤꯁꯀꯤ ꯑꯀꯣꯏꯕ ꯑꯗꯨꯗ ꯅꯨꯄꯤꯁꯤꯡ ꯑꯁꯤꯒꯤ ꯃꯁꯤꯡ ꯑꯁꯤ ꯑꯁꯨꯝ ꯌꯥꯝꯁꯤꯜꯂꯛꯄꯗꯒꯤ ꯇꯤ.ꯑꯦ. ꯁꯥꯔꯞꯅ 4 ꯕꯠꯇꯥꯂꯤꯌꯟ ꯑꯁꯥꯝ ꯔꯥꯏꯐꯜꯒꯤ ꯂꯥꯟꯃꯤꯁꯤꯡ ꯀꯧꯊꯣꯛꯇꯨꯅ ꯏꯍꯧ ꯑꯗꯨꯕꯨ ꯅꯝꯊꯅꯕ ꯍꯣꯠꯅꯔꯝꯃꯤ꯫ ꯁꯥꯟꯇꯤ ꯑꯣꯏꯅ ꯃꯈꯨꯠꯇ ꯈꯨꯠꯂꯥꯏ ꯑꯃꯠꯇ ꯄꯥꯏꯗꯅ ꯏꯆꯝ ꯆꯝꯅ ꯏꯍꯧ ꯍꯧꯖꯔꯤꯕ ꯅꯨꯄꯤꯁꯤꯡ ꯑꯗꯨꯗ ꯂꯥꯟꯃꯤꯁꯤꯡ ꯑꯗꯨꯅ ꯍꯛꯊꯦꯡꯅꯅ ꯃꯈꯣꯏꯒꯤ ꯈꯨꯠꯂꯥꯏꯁꯤꯡ ꯑꯗꯨꯅ ꯑꯁꯣꯛ ꯑꯄꯟꯁꯤꯡ ꯅꯪꯍꯜꯂꯛꯈꯤ꯫ ꯃꯁꯤꯗꯒꯤ ꯈꯣꯏꯁꯥꯎꯅꯔꯕ ꯅꯨꯄꯤꯁꯤꯡ ꯑꯗꯨꯅ ꯈ꯭ꯋꯥꯏꯔꯝꯕꯟ ꯕꯖꯥꯔ ꯆꯍꯤ ꯑꯃꯒꯤ ꯑꯣꯏꯅ ꯊꯤꯡꯖꯤꯟꯈꯤ꯫ ꯃꯁꯤꯗꯒꯤ ꯇꯦꯂꯤꯒ꯭ꯔꯥꯝ ꯑꯗꯨ ꯅꯤꯡꯊꯧꯅ ꯍꯦꯛ ꯐꯪꯕꯒ ꯈꯨꯗꯛꯇ ꯆꯦꯡꯁꯤꯡ ꯑꯗꯨ ꯃꯄꯥꯟꯗ ꯊꯥꯗꯣꯛꯂꯤꯕꯗꯨ ꯊꯤꯡꯖꯤꯟꯈꯤ꯫ ꯑꯁꯨꯝꯅ ꯃꯩꯇꯩ ꯅꯨꯄꯤꯁꯤꯡꯒꯤ ꯊꯧꯅꯥ ꯂꯤꯡꯖꯦꯜ ꯑꯗꯨ ꯃꯥꯂꯦꯝ ꯁꯤꯟꯕ ꯊꯨꯡꯅ ꯍꯟꯅ ꯁꯛ ꯇꯥꯛꯈꯤ꯫ ꯑꯁꯨꯝꯅ ꯑꯅꯤꯁꯨꯕ ꯅꯨꯄꯤ ꯂꯥꯟꯁꯨ ꯂꯣꯏꯁꯤꯟꯈꯤ꯫ ꯉꯁꯤꯒꯤ ꯃꯅꯤꯄꯨꯔꯒꯤ ꯅꯨꯄꯤꯁꯤꯡ ꯐꯦꯁꯕꯨꯛ ꯋꯥꯆꯞꯇ ꯊꯧꯅꯥ ꯎꯠꯄ ꯂꯦꯞꯇꯨꯅ ꯑꯩꯈꯣꯏ ꯄꯨꯟꯅ ꯍꯣꯠꯅꯃꯤꯟꯅꯗꯨꯅ ꯏꯃꯥ ꯂꯩꯕꯥꯛ ꯃꯅꯤꯄꯨꯔ ꯑꯁꯤꯕꯨ ꯃꯥꯂꯦꯝꯒꯤ ꯑꯃꯠꯇ ꯉꯥꯏꯔꯕ ꯇꯥꯡꯂꯕ ꯃꯅꯤ ꯑꯃꯅꯤ ꯍꯥꯏꯕꯗꯨ ꯃꯥꯂꯦꯝ ꯁꯤꯟꯕ ꯊꯨꯡꯅ ꯑꯃꯨꯛꯇꯪ ꯎꯠꯅꯕ ꯍꯣꯠꯅꯃꯤꯟꯅꯁꯤ꯫